ꯏꯟꯗꯤꯌꯥꯅ ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕ ꯑꯁꯤ ꯏꯝꯄꯦꯛ ꯅ꯭ꯌꯨꯁꯅꯤ꯫ ꯑꯩ ꯕꯤꯖꯥꯅ ꯃꯅꯣꯍꯔ ꯃꯌꯨꯝꯅ ꯍꯧꯖꯤꯛ ꯄꯨꯡꯖꯥ ꯑꯁꯤ ꯐꯥꯎꯕꯒꯤ ꯃꯔꯨꯑꯣꯏꯕ ꯄꯥꯎꯁꯤꯡ ꯃꯌꯥꯝꯗ ꯄꯤꯖꯔꯤ꯫ ꯏꯟꯗꯤꯌꯥꯅ ꯃꯅꯤꯡ ꯃꯈꯥ ꯇꯝꯕ ꯂꯩꯕꯥꯛ ꯑꯃ ꯑꯣꯏꯅ ꯃꯁꯥꯒꯤ ꯑꯣꯏꯕ ꯀꯣꯟꯁꯇꯤꯇ꯭ꯌꯨꯁꯟ ꯁꯦꯝꯈꯤꯕꯒꯤ ꯅꯨꯃꯤꯠꯄꯨ ꯅꯤꯡꯁꯤꯡꯂꯗꯨꯅ ꯉꯁꯤ ꯁ꯭ꯇꯦꯠꯀꯤ ꯊꯥꯛꯇ ꯀꯣꯟꯁꯇꯤꯇ꯭ꯌꯨꯁꯟ ꯗꯦꯒꯤ ꯊꯧꯔꯝ ꯄꯥꯡꯊꯣꯛꯈ꯭ꯔꯦ꯫ ꯂꯣꯏꯅꯅ ꯃꯤꯄꯨꯝ ꯈꯨꯗꯤꯡꯃꯛꯅ ꯏꯟꯗꯤꯌꯥꯒꯤ ꯀꯣꯟꯁꯇꯤꯇ꯭ꯌꯨꯁꯟ ꯑꯁꯤ ꯏꯁꯥꯒꯤ ꯏꯊꯧ ꯑꯃ ꯑꯣꯏꯅ ꯅꯤꯡꯊꯤꯅ ꯈꯪꯕ ꯃꯊꯧ ꯇꯥꯏ ꯍꯥꯏꯅ ꯗꯤꯄ꯭ꯌꯨꯇꯤ ꯆꯤꯐ ꯃꯤꯅꯤꯁꯇꯔ ꯌꯨꯝꯅꯥꯝ ꯖꯣꯏꯀꯨꯃꯥꯔꯅ ꯐꯣꯡꯗꯣꯛꯈ꯭ꯔꯦ꯫ ꯃꯅꯤꯄꯨꯔ ꯂꯩꯉꯥꯛꯅ ꯁꯤꯟꯗꯨꯅ ꯑꯍꯥꯟꯕ ꯃꯅꯤꯄꯨꯔ ꯔꯥꯏꯐꯜꯁꯀꯤ ꯕꯦꯡꯀꯦꯠ ꯍꯣꯜꯗ ꯄꯥꯡꯊꯣꯛꯈꯤꯕ ꯊꯧꯔꯝ ꯑꯗꯨꯗ ꯗꯤꯄ꯭ꯌꯨꯇꯤ ꯆꯤꯐ ꯃꯤꯅꯤꯁꯇꯔ ꯑꯃꯗꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯋꯥꯏ ꯈꯦꯝꯆꯥꯟꯅ ꯏꯪꯂꯤꯁ ꯑꯃꯁꯨꯡ ꯃꯅꯤꯄꯨꯔꯤꯗ ꯍꯟꯗꯣꯛꯇꯨꯅ ꯐꯣꯡꯕ ꯀꯣꯟꯁꯇꯤꯇ꯭ꯌꯨꯁꯟꯒꯤ ꯂꯥꯏꯔꯤꯛ ꯔꯤꯂꯤꯖ ꯇꯧꯈꯤ꯫ ꯊꯧꯔꯝ ꯑꯗꯨꯗ ꯗꯤꯄ꯭ꯌꯨꯇꯤ ꯆꯤꯐ ꯃꯤꯅꯤꯁꯇꯔꯅ ꯃꯈꯥ ꯇꯥꯅ ꯐꯣꯡꯗꯣꯛꯈꯤꯕꯗ, ꯂꯩꯕꯥꯛ ꯑꯁꯤꯒꯤ ꯁꯤꯇꯤꯖꯦꯟꯁꯤꯡꯅ ꯀꯣꯟꯁꯇꯤꯇ꯭ꯌꯨꯁꯟꯅ ꯄꯤꯔꯤꯕ ꯐꯟꯗꯥꯃꯦꯟꯇꯦꯜ ꯔꯥꯏꯠ ꯈꯛ ꯀ꯭ꯂꯦꯝ ꯇꯧꯔꯛꯄ, ꯑꯗꯨꯒ ꯃꯁꯥꯒꯤ ꯇꯧꯐꯝ ꯊꯣꯛꯄ ꯗ꯭ꯌꯨꯇꯤꯅ ꯄꯥꯡꯊꯣꯔꯛꯇꯕꯅ ꯃꯔꯝ ꯑꯣꯏꯔꯒ ꯐꯟꯗꯥꯃꯦꯟꯇꯦꯜ ꯗ꯭ꯌꯨꯇꯤꯁ ꯑꯁꯤ ꯁꯦꯝꯈꯤꯕꯅꯤ꯫ ꯃꯔꯝ ꯑꯗꯨꯅ ꯀꯣꯟꯁꯇꯤꯇ꯭ꯌꯨꯁꯟ ꯑꯁꯤ ꯅꯤꯡꯊꯤꯅ ꯈꯪꯂꯒ ꯑꯃꯗꯤ ꯈꯪꯂꯕ ꯃꯇꯨꯡ ꯏꯟꯅ ꯆꯠꯄ ꯉꯝꯂꯕꯗꯤ ꯍꯦꯟꯅ ꯐꯕ ꯁꯤꯇꯤꯖꯦꯟ ꯑꯣꯏꯕ ꯉꯝꯒꯅꯤ ꯍꯥꯏꯅ ꯐꯣꯡꯗꯣꯛꯈꯤ꯫ ꯑꯩꯈꯣꯏ ꯑꯌꯥꯝꯕꯅ, we do not really go into the constitution. ꯑꯁꯤꯒꯤꯁꯤ ꯃꯨꯟꯅ ꯑꯌꯥꯝꯕꯅ ꯈꯪꯅꯗꯦ꯫ We must try to understand the difference between the American type of ꯀꯩꯅꯣꯒꯤ, ꯑꯗꯨꯒ ꯒꯚꯔꯟꯃꯦꯟꯠꯗꯨꯒ ꯑꯩꯈꯣꯏꯒꯤ ꯏꯟꯗꯤꯌꯥꯒꯤ ꯒꯚꯔꯟꯃꯦꯟꯠꯁꯤꯒ꯫ ꯏꯟꯗꯤꯌꯥꯗ ꯀꯩꯅꯣꯒꯤ ꯑꯃꯦꯔꯤꯀꯥꯟ ꯗꯦꯃꯣꯀ꯭ꯔꯦꯁꯤꯗꯤ, it is a presidential form of government. ꯑꯩꯈꯣꯏꯗꯅ ꯀꯩꯅꯣ? ꯑꯩꯈꯣꯏꯅ ꯄꯥꯔꯂꯤꯌꯥꯃꯦꯟꯇꯔꯤ ꯐꯣꯔꯝ ꯑꯣꯐ ꯒꯚꯔꯟꯃꯦꯟꯠꯅꯤ꯫ ꯑꯃꯦꯔꯤꯀꯥꯟ ꯖꯨꯗꯤꯁꯤꯌꯦꯜ ꯁꯤꯁꯇꯦꯝꯒ ꯑꯩꯈꯣꯏꯒꯤ ꯖꯨꯗꯤꯁꯤꯌꯦꯜ ꯁꯤꯁꯇꯦꯝꯒ ꯑꯃꯨꯛ ꯌꯥꯝ ꯊꯤꯅ ꯈꯦꯠꯅꯩ꯫ ꯑꯩꯈꯣꯏ ꯖꯨꯗꯤꯁꯤꯌꯦꯜ ꯁꯤꯁꯇꯦꯝꯁꯤꯗꯤ ꯌꯨꯅꯤꯇꯔꯤꯅꯦꯕ꯫ ꯑꯃꯦꯔꯤꯀꯥꯗꯗꯤ ꯑꯗꯨ ꯅꯠꯇꯦꯕ꯫ ꯃꯥꯒꯤ ꯃꯥꯒꯤ ꯁ꯭ꯇꯦꯠ ꯂꯩꯕꯗꯨꯒꯤ ꯇꯣꯉꯥꯟ ꯇꯣꯉꯥꯟꯕ ꯂꯣ, ꯇꯣꯉꯥꯟ ꯇꯣꯉꯥꯟꯕ ꯖꯨꯗꯤꯁꯤꯌꯦꯜ ꯁꯤꯁꯇꯦꯝ ꯂꯩ꯫ Indeed, we must understand, we must try to go through the constitution, ꯃꯁꯤꯒꯤ ꯚꯦꯔꯤꯌꯁ ꯑꯦꯁꯄꯦꯛꯁꯦ, and try to appreciate. ꯁꯤ ꯇꯧꯕ, ꯐꯖꯅ ꯑꯦꯄ꯭ꯔꯤꯁꯤꯌꯦꯠ ꯇꯧꯕ ꯉꯝꯕ ꯃꯇꯝꯗ, will be a better citizen. ꯉꯁꯤꯗꯒꯤ ꯍꯧꯗꯨꯅ ꯊꯥ ꯑꯁꯤꯒꯤ 28 ꯐꯥꯎꯕ ꯅꯨꯃꯤꯠ ꯍꯨꯝꯅꯤ ꯆꯨꯞꯅ ꯁ꯭ꯇꯦꯠ ꯑꯁꯤꯒꯤ ꯇꯣꯉꯥꯟ ꯇꯣꯉꯥꯟꯕ ꯃꯐꯝꯁꯤꯡꯗ ꯄꯥꯡꯊꯣꯛꯀꯗꯕ ꯏꯝꯐꯥꯜ ꯂꯤꯇꯔꯦꯆꯔ ꯐꯦꯁꯇꯤꯚꯦꯜ ꯍꯧꯗꯣꯛꯈ꯭ꯔꯦ꯫ ꯁꯥꯍꯤꯇ꯭ꯌ ꯊꯧꯄꯥꯟ ꯂꯨꯞ ꯏꯝꯐꯥꯜꯅ ꯁꯤꯟꯗꯨꯅ ꯑꯣꯜ ꯑꯦꯁꯦꯝꯕ꯭ꯂꯤ ꯔꯣꯗꯇ ꯂꯩꯕ ꯍꯤꯟꯗꯤ ꯄꯔꯤꯁꯠꯀꯤ ꯍꯣꯜꯗ ꯄꯥꯡꯊꯣꯛꯈꯤꯕ ꯊꯧꯔꯝ ꯑꯗꯨꯒ ꯃꯔꯤ ꯂꯩꯅꯅ ꯐꯦꯁꯇꯤꯚꯦꯜ ꯑꯁꯤꯒꯤ ꯑꯣꯔꯒꯅꯥꯏꯖꯤꯡ ꯀꯃꯤꯇꯤꯒꯤ ꯆꯦꯌꯔꯃꯦꯟ ꯁꯔꯠꯆꯥꯟ ꯊꯤꯌꯥꯝꯅ ꯍꯥꯏ, ꯏꯝꯐꯥꯜ ꯂꯤꯇꯔꯦꯆꯔ ꯐꯦꯁꯇꯤꯚꯦꯜ ꯑꯁꯤ ꯍꯧꯈꯤꯕ ꯆꯍꯤ 2013ꯗꯒꯤ ꯍꯧꯗꯨꯅ ꯇꯣꯉꯥꯟ ꯇꯣꯉꯥꯟꯕ ꯊꯤꯝꯗ ꯄꯥꯡꯊꯣꯛꯇꯨꯅ ꯂꯥꯛꯂꯤ꯫ ꯍꯟꯗꯛꯁꯨ ꯇꯔꯦꯠꯂꯛ ꯁꯨꯕ ꯑꯣꯏꯅ ꯐꯦꯁꯇꯤꯚꯦꯜ ꯑꯁꯤ ꯃꯅꯤꯄꯨꯔꯒꯤ ꯑꯄꯨꯟꯕꯒꯤ ꯁꯛꯇꯝ ꯉꯥꯛꯅꯕ ꯍꯣꯠꯅꯕꯗ ꯑꯏꯕꯁꯤꯡꯒꯤ ꯊꯧꯗꯥꯡ ꯍꯥꯏꯕ ꯑꯁꯤꯗ ꯄꯥꯡꯊꯣꯛꯄꯅꯤ꯫ ꯐꯦꯁꯇꯤꯚꯦꯜ ꯑꯁꯤꯗ ꯇ꯭ꯔꯤꯄꯨꯔꯥ ꯌꯥꯎꯅ ꯕꯪꯒ꯭ꯂꯥꯗꯦꯁꯇꯒꯤ ꯑꯏꯕ ꯑꯃꯗꯤ ꯀꯕꯤ ꯑꯍꯨꯝꯅ ꯁꯔꯨꯛ ꯌꯥꯔꯤ꯫ ꯐꯦꯁꯇꯤꯚꯦꯜ ꯑꯁꯤ ꯃꯥꯂꯦꯝꯒꯤ ꯂꯩꯕꯥꯛꯁꯤꯡꯗꯒꯤ ꯂꯥꯛꯄ ꯑꯏꯕꯁꯤꯡ ꯑꯃꯁꯨꯡ ꯁ꯭ꯇꯦꯠ ꯑꯁꯤꯒꯤ ꯑꯏꯕꯁꯤꯡ ꯑꯅꯤꯒꯤ ꯃꯔꯛꯇ ꯂꯣꯜ, ꯁꯥꯍꯤꯇ꯭ꯌ ꯌꯥꯎꯅ ꯑꯏꯕꯁꯤꯡꯅ ꯂꯩꯕꯥꯛꯀꯤꯗꯃꯛ ꯂꯧꯈ꯭ꯔꯕ ꯑꯃꯁꯨꯡ ꯂꯧꯕ ꯌꯥꯕ ꯊꯧꯗꯥꯡꯁꯤꯡ ꯑꯗꯨ ꯈꯪꯃꯤꯟꯅꯅꯕ ꯑꯃꯁꯨꯡ ꯁꯦꯌꯔ ꯇꯧꯅꯕꯒꯤ ꯄꯥꯟꯗꯝꯗ ꯐꯦꯁꯇꯤꯚꯦꯜ ꯑꯁꯤ ꯄꯥꯡꯊꯣꯛꯄꯅꯤ꯫ ꯐꯦꯁꯇꯤꯚꯦꯜ ꯑꯁꯤꯒꯤ ꯅꯤꯅꯤ ꯆꯟꯕ ꯑꯃꯁꯨꯡ ꯍꯨꯝꯅꯤ ꯆꯟꯕ ꯑꯔꯣꯏꯕ ꯅꯨꯃꯤꯠꯀꯤ ꯊꯧꯔꯝ ꯃꯊꯪꯁꯤꯠꯅ ꯀꯛꯆꯤꯡ ꯑꯃꯁꯨꯡ ꯃꯣꯏꯔꯥꯡꯗ ꯄꯥꯡꯊꯣꯛꯀꯅꯤ ꯍꯥꯏꯈꯤ꯫ ꯉꯁꯤꯒꯤ ꯊꯧꯔꯝ ꯑꯗꯨꯗ ꯃꯅꯤꯄꯨꯔꯒꯤ ꯑꯄꯨꯟꯕꯒꯤ ꯁꯛꯇꯝ ꯉꯥꯛꯅꯕ ꯍꯣꯠꯅꯕꯗ ꯑꯏꯕꯁꯤꯡꯒꯤ ꯊꯧꯗꯥꯡ ꯍꯥꯏꯕ ꯍꯤꯔꯝꯗ ꯁꯤꯝꯄꯣꯖꯤꯌꯝ ꯑꯃꯁꯨ ꯄꯥꯡꯊꯣꯛꯈꯤ꯫ ꯕꯪꯒ꯭ꯂꯥꯗꯦꯁꯇꯒꯤ ꯃꯃꯤꯡ ꯂꯩꯔꯕ ꯀꯕꯤ ꯑꯍꯨꯝ ꯑꯃꯁꯨ ꯍꯥꯏꯔꯤꯕ ꯐꯦꯁꯇꯤꯚꯦꯜ ꯑꯁꯤꯗ ꯏꯟꯚꯥꯏꯠ ꯇꯧꯅ ꯃꯈꯣꯏ ꯌꯥꯎꯔꯤ, ꯇ꯭ꯔꯤꯄꯨꯔꯥꯗꯒꯤꯁꯨ ꯌꯥꯎꯔꯤ꯫ ꯃꯁꯤꯒꯤ ꯑꯩꯈꯣꯏꯅ ꯌꯥꯝꯅ ꯅꯨꯡꯉꯥꯏꯖꯕ ꯑꯃꯅ ꯀꯩꯅꯣ ꯍꯥꯏꯀꯥꯟꯗ, ꯕꯪꯒ꯭ꯂꯥꯗꯦꯁꯇ ꯂꯩꯔꯤꯕ ꯑꯏꯕꯁꯤꯡꯗꯨꯗ ꯑꯩꯈꯣꯏ ꯃꯅꯤꯄꯨꯔꯗ ꯂꯩꯔꯤꯕ ꯑꯏꯕꯁꯤꯡꯒꯤ ꯃꯔꯛꯇ ꯑꯩꯈꯣꯏ ꯃꯅꯤꯄꯨꯔꯗ ꯂꯩꯔꯤꯕ ꯑꯏꯕꯁꯤꯡꯁꯨ ꯂꯣꯟꯒꯤꯗꯃꯛ, ꯁꯥꯍꯤꯇ꯭ꯌꯒꯤꯗꯃꯛ, ꯏꯔꯩꯕꯥꯛꯀꯤꯗꯃꯛ ꯄꯣꯠꯐꯝ ꯂꯣꯝꯗ ꯑꯩꯈꯣꯏꯁꯨ ꯂꯩꯔꯤꯕꯁꯦ ꯑꯩꯈꯣꯏꯅ ꯃꯈꯣꯏꯗ ꯈꯪꯍꯟꯅꯤꯡꯉꯤ꯫ ꯃꯁꯤꯒꯤ ꯃꯦꯁꯦꯖꯁꯦ ꯕꯪꯒ꯭ꯂꯥꯗꯦꯁ ꯀꯥꯡꯕꯨꯅ ꯄꯨꯔ ꯑꯃꯨꯛ ꯆꯠꯈꯤꯗꯣꯏꯅꯤ꯫ ꯁꯨꯃꯥꯏꯅ ꯇꯧꯔꯒ ꯑꯩꯈꯣꯏꯒꯤ ꯑꯦꯛꯁꯆꯦꯟꯖ ꯑꯃ, ꯏꯔꯩꯄꯥꯛ ꯏꯔꯝꯗꯝꯒꯤꯗ ꯅꯨꯡꯁꯤꯕ ꯂꯩꯕꯁꯦ ꯏꯝꯐꯥꯜ ꯂꯤꯇꯔꯦꯆꯔ ꯐꯦꯁꯇꯤꯚꯦꯜ ꯑꯁꯤꯅ ꯊꯣꯡ ꯑꯃ ꯑꯣꯏꯔꯒ ꯃꯥꯂꯦꯝꯒꯤ ꯃꯐꯝ ꯀꯌꯥꯗ ꯌꯧꯈꯤꯅꯅꯕꯒꯤ ꯄꯥꯟꯗꯝ ꯑꯗꯨꯗ ꯍꯟꯗꯛꯀꯤ ꯏꯝꯐꯥꯜ ꯂꯤꯇꯔꯦꯆꯔ ꯐꯦꯁꯇꯤꯚꯦꯜ ꯑꯁꯤ ꯁꯤꯟꯖꯕꯅꯤ꯫ ꯃꯅꯤꯄꯨꯔꯒꯤ ꯅꯍꯥ ꯑꯣꯏꯔꯤꯕ ꯗꯤꯖꯥꯏꯅꯔ ꯑꯔꯕꯤꯟ ꯇꯣꯏꯖꯝꯅ Walk and Talk for a Cause ꯍꯥꯏꯕ ꯊꯤꯝꯗ ꯄꯥꯡꯊꯣꯛꯈꯤꯕ ꯃꯤꯁꯦꯁ ꯑꯥꯏꯀꯣꯟ ꯋꯥꯔꯜ 2019ꯗ ꯑꯥꯏꯀꯣꯅꯤꯛ ꯕꯦꯁ ꯅꯦꯁꯅꯦꯜ ꯀꯣꯁꯇ꯭ꯌꯨꯝ ꯐꯪꯂꯛꯂꯦ꯫ ꯏꯟꯗꯤꯌꯥꯒꯤ ꯃꯃꯤꯡ ꯂꯩꯔꯕ ꯗꯤꯖꯥꯏꯅꯔ ꯔꯣꯍꯤꯠ ꯕꯔꯃꯥꯅ ꯑꯦꯋꯥꯔꯗ ꯑꯗꯨ ꯑꯟꯙꯦꯔꯤ ꯋꯦꯁ ꯃꯨꯝꯕꯥꯏꯒꯤ ꯃꯅꯨꯡ ꯆꯟꯅ ꯂꯩꯕ ꯗ ꯀ꯭ꯂꯕ ꯃꯨꯝꯕꯥꯏꯗ ꯉꯔꯥꯡ ꯄꯥꯡꯊꯣꯛꯈꯤꯕ ꯏꯚꯦꯟꯠ ꯑꯃꯗ ꯈꯨꯠꯁꯤꯟꯅꯔꯛꯈꯤꯕꯅꯤ꯫ ꯅ꯭ꯌꯨ ꯗꯦꯜꯂꯤꯗ ꯂꯩꯕ ꯖꯋꯥꯍꯔꯂꯥꯜ ꯅꯦꯍꯔꯨ ꯌꯨꯅꯤꯚꯔꯁꯤꯇꯤꯒꯤ ꯐꯤ ꯍꯦꯟꯒꯠꯇꯨꯅ ꯌꯨꯅꯤꯚꯔꯁꯤꯇꯤ ꯑꯗꯨꯒꯤ ꯃꯍꯩꯔꯣꯏꯁꯤꯡꯗ ꯑꯋꯥꯕ ꯄꯤꯔꯤꯕ ꯑꯁꯤ ꯌꯥꯅꯤꯡꯗꯦ ꯍꯥꯏꯅ ꯃꯅꯤꯄꯨꯔ ꯌꯨꯅꯤꯚꯔꯁꯤꯇꯤ ꯁ꯭ꯇꯨꯗꯦꯟꯠꯁ ꯌꯨꯅꯤꯌꯟꯅ ꯐꯣꯡꯗꯣꯔꯛꯂꯤ꯫ ꯃꯍꯩꯔꯣꯏ ꯂꯨꯞ ꯑꯁꯤꯅ ꯊꯥꯗꯣꯔꯛꯄ ꯆꯦꯔꯣꯜ ꯑꯃꯗ ꯄꯕ꯭ꯂꯤꯛ ꯌꯨꯅꯤꯚꯔꯁꯤꯇꯤꯗ ꯐꯤ ꯍꯦꯟꯒꯠꯂꯛꯄ ꯑꯁꯤꯗꯤ ꯂꯥꯏꯔꯕ ꯃꯍꯩꯔꯣꯏꯁꯤꯡꯗꯒꯤ ꯃꯍꯩ ꯇꯝꯅꯕ ꯍꯛ ꯃꯠꯄꯒꯨꯝꯕꯅꯤ ꯍꯥꯏꯔꯛꯂꯤ꯫ ꯅꯥꯀꯜ ꯑꯃꯔꯣꯝꯗ ꯙꯅꯃꯟꯖꯨꯔꯤ ꯌꯨꯅꯤꯚꯔꯁꯤꯇꯤꯒꯤ ꯄꯥꯡꯒꯜ ꯁ꯭ꯇꯨꯗꯦꯟꯠꯁ ꯌꯨꯅꯤꯌꯟꯅꯁꯨ JNUꯗ ꯐꯤ ꯍꯦꯟꯒꯠꯍꯟꯗꯨꯅ ꯄ꯭ꯔꯥꯏꯚꯦꯇꯥꯏꯖꯦꯁꯟ ꯇꯧꯕꯒꯤ ꯃꯑꯣꯡꯗ ꯇꯧꯔꯤꯕ ꯑꯁꯤ ꯂꯥꯏꯕꯛ ꯊꯤꯕꯅꯤ, ꯈꯣꯡꯊꯥꯡ ꯑꯁꯤꯒꯤ ꯃꯥꯌꯣꯛꯇ ꯃꯍꯩꯔꯣꯏꯁꯤꯡꯅ ꯂꯩꯐꯝ ꯊꯣꯛꯏ ꯍꯥꯏꯔꯛꯂꯤ꯫ ꯃꯇꯥꯡ ꯁ꯭ꯋꯥꯏꯁꯤꯗ ꯕ꯭ꯔꯦꯛ ꯑꯃ ꯂꯧꯖꯒꯦ꯫ ꯕ꯭ꯔꯦꯛꯀꯤ ꯃꯇꯨꯡꯗ ꯁꯨꯄ꯭ꯔꯤꯝ ꯀꯣꯔꯠꯅ ꯃꯍꯥꯔꯥꯁꯇ꯭ꯔꯒꯤ ꯒꯚꯔꯅꯔꯗ CM ꯗꯦꯕꯦꯟꯗ꯭ꯔꯅ ꯂꯨꯆꯤꯡꯕ BJP NCP Ajit Pawar ꯒ꯭ꯔꯨꯞꯇ ꯍꯌꯦꯡ ꯑꯦꯁꯦꯝꯕ꯭ꯂꯤꯗ ꯐ꯭ꯂꯣꯔ ꯇꯦꯁ ꯇꯧꯗꯨꯅ ꯃꯈꯣꯏꯒꯤ ꯃꯦꯖꯣꯔꯤꯇꯤ ꯎꯠꯅꯅꯕ ꯈꯪꯍꯟꯈꯤꯕꯒꯤ ꯄꯥꯎ ꯑꯃꯗꯤ ꯃꯅꯤꯄꯨꯔ ꯑꯃꯁꯨꯡ ꯃꯥꯂꯦꯝꯒꯤ ꯇꯣꯉꯥꯟ ꯇꯣꯉꯥꯟꯕ ꯏ-ꯄꯥꯎꯁꯤꯡ ꯄꯨꯗꯨꯅ ꯂꯥꯛꯆꯒꯦ꯫ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ SK ꯒ꯭ꯔꯨꯞꯅ ꯃꯌꯥꯝꯗ ꯂꯣꯟꯒꯤ ꯈꯨꯗꯣꯡꯆꯥꯕ ꯄꯤꯖꯔꯤ꯫ ꯂꯣꯟꯁꯤꯡ ꯑꯁꯤ ꯆꯍꯤꯗ 15.6%ꯗ ꯂꯨꯄꯥ ꯂꯥꯈ 20 ꯐꯥꯎꯕ ꯂꯧꯕ ꯌꯥꯒꯅꯤ꯫ ꯂꯣꯟꯁꯤꯡꯗꯤ service loan, housing loan, loan against property, business loan, vehicle ꯂꯣꯟꯗ commercial vehicles, four wheeler, three wheeler, two wheelerꯅꯆꯤꯡꯕꯁꯤꯡꯒꯤ ꯈꯨꯗꯣꯡꯆꯥꯕ ꯄꯤꯖꯔꯤ꯫ ꯀꯅꯥꯒꯨꯝꯕ ꯃꯤꯑꯣꯏꯁꯤꯡꯅ ꯏꯟꯚꯦꯁ ꯇꯧꯕꯤꯅꯤꯡꯕ ꯂꯩꯔꯒꯁꯨ ꯏꯟꯚꯦꯁ ꯇꯧꯕꯒꯤ ꯈꯨꯗꯣꯡꯆꯥꯕꯁꯨ ꯄꯤꯖꯔꯤ꯫ ꯉꯁꯤ ꯉꯁꯤꯃꯛ ꯂꯦꯡꯁꯤꯟꯕꯤꯔꯧ, ꯑꯗꯣꯝꯒꯤꯗꯃꯛ ꯂꯩꯖꯔꯦ NK group. ꯑꯩꯈꯣꯏꯒꯤ ꯑꯦꯗ꯭ꯔꯦꯁꯇꯤ ꯅ꯭ꯌꯨ ꯂꯝꯕꯨꯂꯦꯟ, ꯆꯦꯛꯀꯣꯟ road, Eden tower. Contact number 8131921514. Good afternoon, ma'am. ꯍꯥꯏ꯫ ꯋꯦꯗꯤꯡ ꯁꯦꯠꯁ ꯈꯔ ꯌꯦꯡꯒꯦ꯫ ꯁꯤꯌꯣꯔ, ꯃꯦꯝ꯫ ꯁꯤꯒꯤ ꯁꯦꯠꯁꯤ ꯑꯅꯧꯕ ꯌꯧꯔꯛꯄꯅꯤ, ꯃꯦꯝ꯫ ꯌꯦꯡꯕꯤꯌꯨ꯫ ꯁꯤꯁꯦ ꯌꯥꯝ ꯐꯖꯗ꯭ꯔꯣ, ꯆꯦ? ꯌꯥꯝ ꯏꯂꯤꯒꯦꯟꯁ ꯑꯣꯏ꯫ ꯃꯣꯕꯦꯜ ꯐꯔꯅꯤꯆꯔꯅ ꯋꯦꯗꯤꯡ ꯁꯤꯖꯟ ꯑꯁꯤꯒꯤ ꯑꯣꯏꯅ ꯗꯤꯁꯀꯥꯎꯟꯠ ꯑꯞ ꯇꯨ 30%ꯀꯤ ꯈꯨꯗꯣꯡꯆꯥꯕ ꯄꯤꯖꯔꯤ꯫ ꯁꯤꯒꯤꯁꯦ ꯕꯨꯀꯤꯡ ꯇꯧꯁꯤꯟꯖꯔꯒꯦ꯫ ꯃꯄꯥꯟ ꯂꯝꯒꯤ ꯃꯃꯤꯡ ꯂꯩꯔꯕ ꯁꯤꯟꯁꯇꯦ ꯚꯦꯟꯆꯔꯁꯀ ꯈꯨꯠꯁꯝꯅꯗꯨꯅ ꯍꯛꯆꯥꯡꯒꯤꯗꯃꯛꯇ ꯌꯦꯡꯗꯨꯅ ꯁꯦꯝꯂꯕ ꯁꯤꯟꯁꯇꯦ ꯇꯟꯗꯨꯔꯤ꯫ ꯍꯦꯜꯊ ꯀꯣꯟꯁꯤꯌꯁ ꯑꯣꯏꯕ ꯃꯤꯑꯣꯏꯁꯤꯡꯒꯤ ꯆꯨꯅꯔꯕ ꯐꯦꯠꯀꯤ ꯆꯥꯡ ꯅꯦꯝꯅ ꯌꯥꯎꯕ ꯑꯃꯗꯤ ꯄ꯭ꯔꯣꯇꯤꯟꯒꯤ ꯆꯥꯡ ꯋꯥꯡꯕ, ꯍꯛꯆꯥꯡꯒꯤ ꯃꯆꯤ ꯑꯣꯏꯕ ꯄꯣꯠꯂꯝꯅ ꯄꯤꯛ ꯊꯟꯅ ꯌꯥꯎꯕ ꯇꯟꯗꯨꯔꯤ ꯑꯁꯤ ꯑꯃꯨꯛꯇꯪ ꯆꯥꯗꯨꯅ ꯌꯦꯡꯕꯤꯌꯨ꯫ ꯑꯗꯣꯝꯒꯤ ꯑꯅꯛꯄꯗ ꯁꯦꯀꯦꯟ ꯐ꯭ꯂꯣꯔ, ꯃꯤꯂꯦꯅꯤꯌꯝ ꯕꯤꯜꯗꯤꯡ, ꯆꯤꯡꯃꯩꯔꯣꯡ, ꯀꯩꯁꯥꯝꯄꯥꯠ ꯅꯤꯌꯔ QK chicken ꯑꯃꯗꯤ ꯀ꯭ꯋꯥꯀꯩꯊꯦꯜ ꯑꯣꯄꯣꯖꯤꯠ ꯄꯨꯂꯤꯁ ꯑꯥꯎꯠꯄꯣꯁꯠ꯫ ꯁꯤꯟꯁꯇꯦ ꯇꯟꯗꯨꯔꯤ, where tasty can be healthy. Shamrock, one of the most awarded preschool in Southeast Asia with an experience of more than 28 years, now in your city, Kanchipur. Shamrock Group of Preschool is the first ever school chain in the world to choose cartoon character Chhota Bheem as its brand ambassador. Registration open for the academic session 2020-21. Classes are Playgroup 1, Nursery 1 Lower, KG 1, Upper KG. For more details, please contact Shamrock Kanchipur. ꯉꯥꯏꯈꯣ꯫ Shamrock. ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯕꯨꯂꯦꯇꯤꯟ ꯑꯁꯤꯒꯤ ꯃꯈꯥ ꯇꯥꯕ ꯄꯥꯎ ꯃꯌꯥꯝꯗ ꯄꯤꯖꯔꯤ꯫ ꯁꯨꯄ꯭ꯔꯤꯝ ꯀꯣꯔꯠꯅ ꯃꯍꯥꯔꯥꯁꯇ꯭ꯔꯒꯤ ꯒꯚꯔꯅꯔꯗ CM Devendra ꯐꯔꯅꯥꯟꯗꯤꯁꯅ ꯂꯨꯆꯤꯡꯕ BJP NCP Ajit Pawar ꯒ꯭ꯔꯨꯞꯇ ꯍꯌꯦꯡ ꯑꯦꯁꯦꯝꯕ꯭ꯂꯤꯗ ꯐ꯭ꯂꯣꯔ ꯇꯦꯁ ꯇꯧꯗꯨꯅ ꯃꯈꯣꯏꯒꯤ ꯃꯦꯖꯣꯔꯤꯇꯤ ꯎꯠꯅꯕ ꯈꯪꯍꯟꯈ꯭ꯔꯦ꯫ BJPꯅ NCPꯒꯤ ꯑꯖꯤꯠ ꯄꯋꯥꯔꯅ ꯂꯨꯆꯤꯡꯕ ꯀꯥꯡꯕꯨ ꯈꯔꯒ ꯂꯣꯏꯅꯅ ꯒꯚꯔꯟꯃꯦꯟꯠ ꯁꯦꯝꯖꯤꯟꯈꯤꯕꯒꯤ ꯃꯥꯌꯣꯛꯇ ꯁꯤꯕ ꯁꯦꯅꯥ, NCP, ꯀꯣꯡꯒ꯭ꯔꯦꯁꯅ ꯊꯥꯈꯤꯕ ꯄꯤꯇꯤꯁꯟꯒꯤ ꯃꯇꯨꯡ ꯏꯟꯅ ꯉꯁꯤ ꯑꯦꯄꯦꯛꯁ ꯀꯣꯔꯠ ꯑꯁꯤꯅ ꯍꯌꯦꯡ ꯐ꯭ꯂꯣꯔ ꯇꯦꯁ ꯄꯥꯡꯊꯣꯛꯅꯕꯒꯤ ꯋꯥꯌꯦꯜ ꯄꯤꯈꯤꯕꯅꯤ꯫ ꯄꯤꯇꯤꯁꯟ ꯑꯁꯤꯒꯤ ꯉꯁꯤ ꯖꯁꯇꯤꯁ NV ꯔꯃꯅꯥꯅ ꯂꯨꯆꯤꯡꯕ ꯖꯖ ꯑꯍꯨꯝꯅ ꯁꯥꯕ ꯕꯦꯟꯆꯅ ꯍꯌꯦꯡ ꯄꯨꯡ 5 ꯐꯥꯎꯕꯒꯤ ꯃꯅꯨꯡꯗ ꯂꯣꯏꯁꯤꯟꯒꯗꯕ ꯐ꯭ꯂꯣꯔ ꯇꯦꯁ ꯑꯗꯨ ꯁꯤꯀ꯭ꯔꯦꯠ ꯕꯦꯂꯣꯠ ꯑꯣꯏꯅ ꯇꯧꯕ ꯌꯥꯔꯣꯏ, ꯑꯣꯄꯟ ꯕꯦꯂꯣꯠ ꯇꯧꯒꯗꯕꯅꯤ ꯍꯥꯏꯔꯤ꯫ ꯀꯣꯡꯒ꯭ꯔꯦꯁꯀꯤ ꯂꯨꯆꯤꯡꯕ ꯄ꯭ꯔꯤꯊꯤꯕꯤꯔꯥꯖ ꯆꯧꯍꯥꯟꯅ ꯁꯨꯄ꯭ꯔꯤꯝ ꯀꯣꯔꯠꯀꯤ ꯋꯥꯌꯦꯜ ꯂꯥꯛꯂꯕꯅꯤꯅ CM Fadnavis ꯐꯝ ꯊꯥꯗꯣꯛꯀꯗꯕꯅꯤ ꯍꯥꯏꯅ ꯗꯥꯕꯤ ꯇꯧꯔꯤ꯫ NCPꯒꯤ ꯆꯤꯐ ꯑꯣꯏꯔꯤꯕ ꯁꯔꯗ ꯄꯋꯥꯔ, ꯁꯤꯕ ꯁꯦꯅꯥꯒꯤ ꯂꯨꯆꯤꯡꯕ ꯁꯟꯖꯌ ꯔꯥꯎꯠꯅꯁꯨ ꯁꯨꯄ꯭ꯔꯤꯝ ꯀꯣꯔꯠꯀꯤ ꯋꯥꯌꯦꯜꯕꯨ ꯊꯥꯒꯠꯂꯛꯂꯤ꯫ ꯅꯥꯀꯜ ꯑꯃꯔꯣꯝꯗ ꯀꯣꯡꯒ꯭ꯔꯦꯁ ꯄ꯭ꯔꯁꯤꯗꯦꯟꯠ ꯑꯣꯏꯔꯤꯕꯤ ꯁꯣꯅꯤꯌꯥ ꯒꯥꯟꯙꯤꯅ ꯍꯌꯦꯡ ꯄꯥꯡꯊꯣꯛꯀꯗꯕ ꯐ꯭ꯂꯣꯔ ꯇꯦꯁ ꯑꯁꯤꯗ ꯁꯤꯕ ꯁꯦꯅꯥ, NCP, ꯀꯣꯡꯒ꯭ꯔꯦꯁꯅ ꯃꯥꯏ ꯄꯥꯛꯀꯅꯤ ꯍꯥꯏꯕꯒꯤ ꯊꯥꯖꯕ ꯐꯣꯡꯗꯣꯛꯈ꯭ꯔꯤ꯫ ꯃꯨꯝꯕꯥꯏꯒꯤ ꯇꯦꯔꯔ ꯑꯦꯇꯦꯛꯀꯤ 11ꯔꯛ ꯁꯨꯕ ꯅꯤꯡꯁꯤꯡ ꯊꯧꯔꯝ ꯉꯁꯤ ꯄꯥꯡꯊꯣꯛꯂꯤ꯫ ꯂꯥꯏꯕꯛ ꯊꯤꯕ ꯊꯧꯗꯣꯛ ꯑꯁꯤꯗ ꯂꯩꯈꯤꯗ꯭ꯔꯕꯁꯤꯡꯒꯤ ꯃꯐꯝꯗ ꯂꯩꯕꯥꯛ ꯑꯁꯤꯅ ꯏꯀꯥꯏ ꯈꯨꯝꯅꯕ ꯎꯠꯂꯤ꯫ ꯚꯥꯏꯁ ꯄ꯭ꯔꯁꯤꯗꯦꯟꯠ M Venkaiah ꯅꯥꯏꯗꯨꯅ ꯂꯩꯈꯤꯗ꯭ꯔꯕꯁꯤꯡꯒꯤ ꯃꯐꯝꯗ ꯉꯔꯥꯡ ꯏꯀꯥꯏ ꯈꯨꯝꯅꯕ ꯎꯠꯈꯤ꯫ ꯃꯍꯥꯔꯥꯁꯇ꯭ꯔꯒꯤ CM Devendra Fadnavis ꯑꯃꯗꯤ ꯒꯚꯔꯅꯔ ꯚꯒꯠ ꯁꯤꯡ ꯀꯣꯁꯤꯌꯥꯔꯤꯅꯁꯨ ꯏꯀꯥꯏ ꯈꯨꯝꯅꯕ ꯎꯠꯈꯤ꯫ ꯉꯔꯥꯡꯗꯒꯤ ꯍꯧꯅ ꯃꯨꯝꯕꯥꯏꯗ ꯃꯁꯤꯡ ꯌꯥꯝꯂꯕ ꯃꯤꯌꯥꯝꯅ ꯊꯧꯗꯣꯛ ꯑꯗꯨꯗ ꯂꯩꯈꯤꯗ꯭ꯔꯕꯁꯤꯡꯒꯤ ꯃꯐꯝꯗ ꯏꯀꯥꯏ ꯈꯨꯝꯅꯕ ꯎꯠꯄ ꯍꯧꯈ꯭ꯔꯕꯅꯤ꯫ ꯄꯟꯕ ꯌꯥꯕꯗꯤ ꯀꯨꯝꯖꯥ ꯀꯨꯝꯖꯥ 2008ꯒꯤ ꯅꯕꯦꯝꯕꯔ 26ꯇ ꯄꯥꯀꯤꯁꯇꯥꯟꯗ ꯕꯦꯁ ꯇꯧꯕ ꯂꯁꯀꯔ-ꯏ-ꯇꯣꯏꯕꯥꯒꯤ ꯇꯦꯔꯣꯔꯤꯁ 10ꯅ ꯆꯠꯊꯈꯤꯕ ꯑꯦꯇꯦꯛ ꯑꯗꯨꯗ ꯄꯨꯂꯤꯁ ꯄꯥꯔꯁꯅꯦꯜ 18 ꯌꯥꯎꯅ ꯃꯤꯑꯣꯏ 116 ꯑꯃꯗꯤ NSG commando ꯑꯅꯤ ꯂꯩꯈꯤꯗꯕꯅꯤ꯫ ꯆꯠꯇ꯭ꯔꯄꯇꯤ ꯁꯤꯕꯥꯖꯤ ꯇꯔꯃꯤꯅꯁ ꯔꯦꯜꯋꯦ ꯁ꯭ꯇꯦꯁꯟ, ꯀꯥꯃꯥ ꯍꯣꯁꯄꯤꯇꯥꯜ, ꯅꯔꯤꯃꯥꯟ ꯍꯥꯎꯁ ꯕꯤꯖꯤꯅꯦꯁ ꯑꯃꯗꯤ and residential complex, Leopold Cafe, Taj Hotel ꯑꯃꯗꯤ ꯑꯣꯕꯦꯔꯣꯏ ꯇ꯭ꯔꯤꯗꯦꯟ ꯍꯣꯇꯦꯜꯗ ꯑꯦꯇꯦꯛꯁꯤꯡ ꯑꯗꯨ ꯆꯠꯊꯈꯤꯕꯅꯤ꯫ ꯍꯧꯖꯤꯛ ꯆꯠꯊꯔꯤꯕ ꯏꯟꯗꯤꯌꯟ ꯁꯨꯄꯔ ꯂꯤꯒ, ISL 2019-20ꯒꯤ ꯉꯁꯤ ꯁꯥꯟꯅꯒꯗꯕ ꯂꯤꯒ ꯃꯦꯆꯇ ꯒꯣꯋꯥ ꯑꯃꯗꯤ ꯖꯝꯁꯦꯗꯄꯨꯔ ꯑꯅꯤꯅ ꯂꯝꯕꯥ ꯇꯧꯅꯔꯒꯅꯤ꯫ ꯍꯥꯏꯔꯤꯕ ꯃꯦꯆ ꯑꯁꯤ ꯉꯁꯤ ꯅꯨꯃꯤꯗꯥꯡ ꯄꯨꯡ 7:30 ꯇꯥꯕ ꯃꯇꯝꯗ ꯒꯣꯋꯥꯒꯤ ꯐꯇꯣꯔꯗꯥ ꯁ꯭ꯇꯦꯗꯤꯌꯝꯗ ꯁꯥꯟꯅꯒꯅꯤ꯫ ꯂꯤꯒ ꯑꯁꯤꯒꯤ ꯉꯔꯥꯡ ꯁꯥꯟꯅꯈꯤꯕ ꯂꯤꯒ ꯃꯦꯆꯇ ꯆꯦꯟꯅꯥꯏ FCꯅ ꯍꯥꯏꯗ꯭ꯔꯕꯥꯗꯄꯨ ꯄꯥꯟꯖꯤꯜ 2-1ꯗ ꯃꯥꯏꯊꯤꯕ ꯄꯤꯈ꯭ꯔꯦ꯫ ꯖꯋꯥꯍꯔꯂꯥꯜ ꯅꯦꯍꯔꯨ ꯁ꯭ꯇꯦꯗꯤꯌꯝꯗ ꯁꯥꯟꯅꯈꯤꯕ ꯃꯦꯆ ꯑꯗꯨꯗ ꯆꯦꯟꯅꯥꯏ FCꯒꯤ ꯄꯥꯟꯖꯜ ꯑꯗꯨ ꯑꯦꯟꯗ꯭ꯔꯤ ꯑꯃꯗꯤ ꯅꯦꯔꯤꯖꯁ ꯑꯅꯤꯅ ꯃꯦꯆꯀꯤ 92 ꯑꯃꯗꯤ 96 ꯆꯠꯄ ꯃꯤꯅꯤꯠꯇ ꯆꯟꯈꯤꯕꯅꯤ꯫ ꯑꯗꯨꯒ ꯍꯥꯏꯗ꯭ꯔꯕꯥꯗꯀꯤ ꯑꯃꯠꯇ ꯉꯥꯏꯔꯕ ꯄꯥꯟꯖꯜ ꯑꯗꯨꯅ ꯃꯦꯊ꯭ꯌꯨꯅ ꯃꯦꯆꯀꯤ 90+5 ꯆꯠꯄ ꯃꯤꯅꯤꯠꯇ ꯆꯟꯈꯤꯕꯅꯤ꯫ ꯑꯔꯣꯏꯕꯗ ꯕꯨꯂꯦꯇꯤꯟ ꯑꯁꯤꯒꯤ ꯍꯦꯗꯂꯥꯏꯟꯁ ꯑꯃꯨꯛ ꯍꯟꯅ ꯃꯤꯌꯥꯝꯗ ꯊꯝꯖꯒꯦ꯫ ꯏꯟꯗꯤꯌꯥꯅ ꯃꯅꯤꯡ ꯃꯈꯥ ꯇꯝꯕ ꯂꯩꯕꯥꯛ ꯑꯃ ꯑꯣꯏꯅ ꯃꯁꯥꯒꯤ ꯑꯣꯏꯕ ꯀꯣꯟꯁꯇꯤꯇ꯭ꯌꯨꯁꯟ ꯁꯦꯝꯈꯤꯕꯒꯤ ꯅꯨꯃꯤꯠꯄꯨ ꯅꯤꯡꯁꯤꯡꯗꯨꯅ ꯀꯣꯟꯁꯇꯤꯇ꯭ꯌꯨꯁꯟ ꯗꯦꯒꯤ ꯊꯧꯔꯝ ꯃꯅꯤꯄꯨꯔꯗꯁꯨ ꯄꯥꯡꯊꯣꯛꯈ꯭ꯔꯦ꯫ ꯏꯪꯂꯤꯁ ꯑꯃꯁꯨꯡ ꯃꯅꯤꯄꯨꯔꯤꯗ ꯍꯟꯗꯣꯛꯄ ꯀꯣꯟꯁꯇꯤꯇ꯭ꯌꯨꯁꯟꯒꯤ ꯂꯥꯏꯔꯤꯛꯁꯨ ꯔꯤꯂꯤꯖ ꯇꯧꯈ꯭ꯔꯦ꯫ ꯑꯃꯁꯨꯡ ꯉꯁꯤꯗꯒꯤ ꯍꯧꯗꯨꯅ ꯊꯥ ꯑꯁꯤꯒꯤ 28 ꯐꯥꯎꯕ ꯅꯨꯃꯤꯠ 3ꯅꯤ ꯆꯨꯞꯅ ꯁ꯭ꯇꯦꯠ ꯑꯁꯤꯒꯤ ꯇꯣꯉꯥꯟ ꯇꯣꯉꯥꯟꯕ ꯃꯐꯝꯁꯤꯡꯗ ꯄꯥꯡꯊꯣꯛꯀꯗꯕ ꯏꯝꯐꯥꯜ ꯂꯤꯇꯔꯦꯆꯔ ꯐꯦꯁꯇꯤꯚꯦꯜ ꯍꯧꯗꯣꯛꯈ꯭ꯔꯦ꯫